ꯑꯍꯥꯟꯕꯃꯛꯇꯗ ꯚꯤꯌꯨꯋꯔꯁꯁꯤꯡꯕꯨ ꯏꯀꯥꯏ ꯈꯨꯝꯅꯕ ꯂꯣꯏꯅꯅ ꯈꯨꯠꯂꯣꯟꯅ ꯈꯨꯔꯨꯝꯖꯔꯤ꯫ ꯑꯩꯅ ꯉꯁꯤ ꯁꯦꯝꯖꯔꯤꯕ ꯚꯤꯗꯤꯑꯣꯁꯤꯒꯤ ꯃꯔꯝꯗꯤ ꯑꯇꯩ ꯅꯠꯇꯦ, ꯑꯩꯈꯣꯏꯒꯤ ꯀꯩ ꯍꯥꯏꯇꯥꯔꯦ, ꯑꯩꯈꯣꯏ ꯃꯤꯌꯥꯝꯅ ꯁꯨꯝ ꯍꯥꯏꯅꯕ ꯑꯩꯈꯣꯏꯒꯤ ꯏꯅꯥꯛ ꯈꯨꯟꯕ ꯇꯔꯥꯅ ꯂꯥꯏꯔꯕ ꯑꯃ ꯁꯧꯒꯠꯄ ꯉꯝꯗꯦ, ꯁꯤ ꯃꯔꯝꯁꯦ ꯀꯗꯥꯏꯐꯥꯎ ꯆꯨꯝꯒꯦ, ꯀꯗꯥꯏꯐꯥꯎ ꯂꯥꯟꯒꯦ, ꯀꯩꯗꯧꯕꯩ ꯉꯝꯃꯣꯏꯗꯣꯏꯅꯣ, ꯀꯩꯗꯧꯕꯩ ꯉꯝꯗ꯭ꯔꯤꯅꯣ, ꯑꯁꯤꯅꯤ ꯑꯩꯅ ꯍꯥꯏꯖꯅꯤꯡꯉꯤꯗꯤ꯫ ꯉꯝꯕꯝꯁꯨ ꯊꯣꯛꯏꯅ ꯈꯜꯂꯦ ꯑꯩ ꯋꯥꯈꯜꯗ꯫ ꯀꯔꯤꯒꯤꯅꯣ ꯍꯥꯏꯕ ꯃꯇꯝꯗ ꯑꯩꯈꯣꯏꯒꯤ ꯏꯅꯥꯛ ꯈꯨꯟꯕ ꯃꯣꯏ ꯇꯔꯥꯅꯤ, ꯒ꯭ꯔꯨꯞ ꯑꯅꯤꯅꯤ ꯈꯥꯏꯗꯣꯛꯑꯁꯦꯕꯀꯣ꯫ ꯃꯈꯣꯏ ꯑꯅꯤ ꯑꯃꯅ ꯑꯩꯈꯣꯏꯒꯤ ꯍꯥꯏꯔꯤꯕ ꯂꯥꯏꯔꯕꯗꯨꯒꯤ ꯃꯣꯏ ꯃꯤ 3 ꯆꯥꯒꯦꯔꯥ 4 ꯆꯥꯒꯦꯔꯥ ꯅꯠꯇ꯭ꯔꯥ, ꯂꯧꯔꯥ ꯑꯃ ꯎꯍꯜꯂꯁꯦꯕ꯫ ꯎꯍꯟꯕꯗꯤ ꯃꯈꯣꯏꯒꯤ ꯂꯧ ꯁꯔꯨꯛꯇꯨꯅꯤꯗꯣ, ꯏꯅꯥꯛ ꯈꯨꯟꯕ ꯑꯅꯤꯗꯨꯅ ꯈꯥꯏꯖꯟꯅꯒ ꯂꯧꯔꯥ ꯑꯃ ꯎꯍꯟꯕꯗꯤ ꯀꯩꯁꯨ ꯅꯠꯇꯦꯗꯣ꯫ ꯑꯗꯨꯒꯤ ꯐꯧꯊꯣꯛꯇꯣ ꯆꯍꯤꯗꯨꯒꯤ ꯑꯩꯈꯣꯏꯒꯤ ꯁꯔꯨꯛ 3 ꯊꯣꯛꯄꯒꯤ 2 ꯑꯃ ꯂꯥꯏꯔꯕꯗꯨꯗ ꯄꯤꯕꯤꯔꯣꯕ, ꯑꯃꯗꯨꯅ ꯏꯅꯥꯛ ꯈꯨꯟꯕ ꯑꯅꯤꯗꯨꯗ ꯈꯔ ꯏꯟꯀꯝ ꯃꯆꯥ ꯃꯆꯥ ꯀꯥꯕꯤꯔꯣꯕ꯫ ꯑꯗꯩꯗꯤ ꯑꯃꯨꯛ ꯃꯈꯣꯏ 2 ꯑꯃꯅ ꯀꯃꯥꯏꯅ ꯇꯧꯁꯤꯒꯦ ꯍꯥꯏꯕ ꯃꯇꯝꯗ ꯏꯪꯈꯣꯜ ꯑꯃ ꯄꯤꯕꯤꯔꯣꯕ꯫ ꯑꯩꯈꯣꯏꯒꯤ ꯃꯅꯥ ꯃꯁꯤꯡ ꯊꯥꯕ, ꯑꯩꯈꯣꯏꯒꯤ ꯃꯇꯝ ꯃꯇꯝꯒꯤ ꯑꯣꯏꯕ ꯑꯩꯈꯣꯏꯒꯤ ꯏꯟꯖꯥꯡ ꯃꯅꯥ ꯃꯁꯤꯡ ꯌꯣꯟꯕ ꯌꯥꯕ ꯍꯥꯏꯇꯥꯔꯦ, ꯃꯥꯔꯀꯦꯇꯤꯡ ꯇꯧꯖꯅꯕ ꯑꯗꯨꯃ ꯁꯦꯝꯕꯤꯔꯁꯦꯕ꯫ ꯑꯗꯒꯤ ꯀꯩꯗꯧ ꯇꯥꯏ, ꯃꯈꯣꯏ 4 ꯂꯩꯈ꯭ꯔꯦ꯫ 2 ꯑꯃꯅ ꯑꯃꯨꯛ ꯀꯩꯗꯧꯁꯤꯒꯦ ꯍꯥꯏꯕ ꯃꯇꯝꯗ ꯑꯩꯈꯣꯏꯒꯤ ꯃꯣꯏꯒꯤ ꯄ꯭ꯔꯗꯛꯇꯨꯕꯨ ꯌꯣꯟꯅꯅꯕ, ꯍꯥꯏꯗꯤ ꯇ꯭ꯔꯥꯟꯁꯄꯣꯔꯠ ꯑꯃ ꯁꯦꯝꯕꯤꯔꯁꯦꯕ, ꯍꯥꯏꯗꯤ ꯃꯗꯨꯒꯤ ꯋꯦ ꯑꯃ ꯌꯥꯠꯄꯤꯔꯁꯦꯕ, ꯇ꯭ꯔꯥꯟꯁꯄꯣꯔꯠ ꯑꯃꯁꯨꯡ ꯃꯥꯔꯀꯦꯠꯀꯤ ꯄ꯭ꯂꯦꯁ ꯑꯃ ꯁꯦꯝꯕꯤꯔꯁꯦꯕ꯫ ꯑꯗꯨ ꯃꯈꯣꯏ 3 ꯁꯨꯈ꯭ꯔꯦ꯫ ꯑꯗꯩꯗꯤ ꯃꯣꯏ 4 ꯋꯥꯠꯍꯧꯔꯤ꯫ 2ꯗꯨꯅ ꯉꯁꯥꯏꯒꯤ ꯃꯥꯒꯤ ꯑꯍꯦꯟꯕ ꯀꯩ ꯍꯥꯏꯇꯥꯔꯦ ꯏꯟꯀꯝ ꯖꯦꯅꯦꯔꯦꯠ ꯇꯧꯅꯅꯕ ꯑꯃꯨꯛ ꯐꯥꯏꯅꯥꯟꯁꯤꯌꯦꯜ ꯑꯃꯨꯛ ꯄꯨꯊꯣꯛꯄꯤꯔꯁꯦꯕ꯫ ꯑꯗꯗꯤ ꯂꯦꯝꯍꯧꯔꯤꯕ 2 ꯑꯃꯗꯨꯁꯨ ꯉꯁꯥꯏꯒꯤ ꯃꯈꯣꯏꯅ ꯄ꯭ꯔꯗꯛ ꯃꯌꯥꯝꯗꯨꯕꯨ ꯃꯐꯝ ꯃꯐꯝꯗ ꯑꯩꯈꯣꯏꯒꯤ ꯁꯦꯂꯤꯡ ꯇꯧꯅꯅꯕ ꯄ꯭ꯂꯥꯟ ꯁꯦꯝꯕꯤꯔꯁꯦꯕ꯫ ꯑꯗꯨ ꯑꯣꯏꯇꯥꯔꯗꯤ ꯍꯥꯏꯔꯤꯕ ꯃꯈꯣꯏ 10ꯁꯤꯅ ꯄꯨꯂꯞ ꯄꯨꯟꯁꯤꯜꯂꯒ ꯂꯧꯔꯥ ꯑꯃꯁꯨ ꯎꯍꯟꯕꯤꯔꯁꯤ, ꯑꯗꯩꯗꯤ ꯏꯪꯈꯣꯜ ꯑꯃꯁꯨ ꯄꯤꯕꯤꯔꯁꯤ, ꯑꯗꯨꯒ ꯇ꯭ꯔꯥꯟꯁꯄꯣꯔꯠꯀꯤ ꯄ꯭ꯂꯥꯟ ꯑꯃꯁꯨ ꯁꯦꯝꯕꯤꯔꯁꯤ, ꯃꯥꯔꯀꯦꯠ ꯄ꯭ꯂꯦꯁ ꯑꯃꯁꯨ ꯁꯦꯝꯕꯤꯔꯁꯤ꯫ ꯃꯥꯔꯀꯦꯠ ꯄ꯭ꯂꯦꯁ ꯁꯦꯝꯕꯤꯕ ꯍꯥꯏꯕꯗꯤ ꯃꯣꯏꯒꯤ ꯌꯣꯟꯐꯝ ꯅꯥꯇꯩ ꯆꯥꯕ ꯍꯥꯏꯇꯥꯔꯦꯀꯣ, ꯅꯥꯇꯩ ꯆꯥꯕꯗ ꯃꯣꯏꯅ ꯁꯦꯝꯕꯤ ꯂꯥꯡꯕꯤꯗꯅ ꯃꯐꯝ ꯑꯗꯨꯗ ꯆꯠꯂꯒ ꯑꯗꯨꯃꯥꯏꯅ ꯌꯣꯟꯕ ꯈꯣꯠꯄ ꯇꯥꯛꯄꯤ ꯇꯝꯕꯤꯗꯅ ꯑꯩꯈꯣꯏ ꯒꯥꯏꯗꯂꯥꯏꯟꯁ ꯄꯤꯕꯤꯕ ꯍꯥꯏꯇꯥꯔꯦ꯫ ꯑꯗꯨ ꯑꯣꯏꯇꯥꯔꯗꯤ ꯊꯥ ꯑꯃꯗ ꯃꯅꯥ ꯃꯁꯤꯡꯗꯨ ꯌꯣꯟꯖꯔꯅꯤ, ꯑꯗꯩꯗꯤ ꯃꯥꯅ ꯆꯍꯤꯒꯤ ꯂꯣꯛꯂꯛꯄ ꯐꯧ ꯆꯦꯡꯗꯣ ꯆꯥꯖꯔꯅꯤ꯫ ꯑꯗꯨꯗꯨꯒꯤ ꯇꯥꯜꯂꯛꯄ ꯏꯟꯀꯝ ꯃꯌꯥꯝꯗꯨꯅ ꯀꯃꯥꯏꯅ ꯇꯧꯅ ꯃꯇꯧ ꯀꯔꯝꯅ ꯃꯥꯕꯨ ꯂꯥꯏꯔꯕ ꯑꯗꯨꯝ ꯑꯣꯏꯗꯣꯏꯅꯣ? ꯑꯗꯨꯝ ꯄꯩꯁꯥ ꯄꯥꯏꯔꯛꯄ ꯇꯥꯕ, ꯃꯥꯕꯨ ꯁꯧꯒꯠꯄ ꯉꯝꯗꯣꯏꯕ꯫ ꯂꯥꯏꯔꯕ 10ꯅ ꯏꯅꯥꯛ ꯈꯨꯟꯕ ꯑꯃ ꯁꯧꯒꯠꯄ ꯉꯝꯗꯦ ꯍꯥꯏꯕ ꯃꯔꯝꯗꯤ ꯑꯇꯩ ꯅꯠꯇꯦ, ꯃꯈꯣꯏ 10ꯅ KG 10 ꯄꯤꯔꯝꯃꯅꯤ, ꯑꯗꯨꯗꯤ ꯅꯨꯡꯇꯤꯒꯤ ꯄꯤꯕ ꯉꯝꯄꯣꯠꯇꯦ, ꯆꯠꯈ꯭ꯔꯅꯤ ꯃꯇꯦꯡ ꯄꯥꯡꯉꯝꯃꯤ ꯍꯥꯏꯅ ꯊꯥ ꯀꯌꯥꯒꯤ ꯃꯇꯨꯡꯗ, ꯆꯍꯤ ꯀꯌꯥꯒꯤ ꯃꯇꯨꯡꯗ꯫ ꯑꯗꯨꯅꯗꯤ ꯆꯦꯡ KG 10ꯗꯣ ꯆꯥꯔꯅꯤ, ꯑꯗꯨ ꯃꯇꯨꯡꯗꯒꯤꯗꯤ ꯃꯥ ꯃꯇꯝ ꯃꯇꯝꯒꯤ ꯁꯨꯕ ꯅꯣꯝꯕ ꯇꯧꯔꯅꯤ, ꯀꯥꯟꯅꯗꯦ꯫ ꯍꯥꯏꯕꯗꯤ ꯆꯦꯡ KG 10ꯗꯨ ꯑꯗꯨꯈꯛ ꯃꯇꯦꯡ ꯄꯥꯡꯉꯒ ꯍꯥꯏꯕ ꯂꯥꯏꯔꯕ ꯑꯗꯨ ꯏꯅꯥꯛ ꯈꯨꯟꯕ ꯑꯣꯏꯔꯛꯅꯕ, ꯅꯠꯇ꯭ꯔꯒ ꯄꯩꯁా ꯄꯥꯏꯕ ꯈꯔ ꯏꯅꯞ ꯑꯣꯏꯕ ꯍꯥꯏꯇꯥꯔꯦꯅꯦ, ꯄꯣꯚꯔꯇꯤ ꯂꯥꯏꯟꯗꯒꯤꯗꯤ ꯅꯥꯟꯊꯣꯛꯄ ꯉꯝꯅꯅꯕ ꯑꯣꯏꯗ꯭ꯔꯤꯕ꯫ ꯍꯥꯏꯔꯤꯕ ꯃꯈꯣꯏꯁꯤꯡꯗꯨꯅ ꯄꯨꯟꯁꯤꯜꯂꯒ ꯆꯍꯤ ꯑꯃꯒꯤ ꯆꯥꯕ ꯋꯥꯠꯇꯅꯕ ꯂꯧ ꯎꯍꯟꯕꯤꯔꯕ, ꯑꯗꯗꯤ ꯃꯅꯥ ꯃꯁꯤꯡ ꯊꯥꯅꯕ ꯏꯪꯈꯣꯜ ꯑꯃ ꯄꯤꯕꯤꯔꯕ, ꯑꯗꯨꯗꯨꯒ ꯍꯥꯏꯔꯤꯕ ꯈꯨꯗꯤꯡꯃꯛꯇꯣ ꯂꯣꯏꯅꯃꯛ ꯕꯥꯎꯟ ꯇꯧꯔꯀꯥꯟꯗꯗꯤ ꯃꯇꯧ ꯀꯔꯝꯅ ꯍꯥꯟꯅ ꯂꯥꯏꯔꯕ ꯅꯨꯄꯥꯗꯨꯕꯨ ꯑꯗꯨꯝ ꯂꯩꯒꯗ꯭ꯔꯅꯦ? ꯊꯥꯒꯤ ꯏꯟꯀꯝ ꯂꯥꯛꯇꯣꯏꯅꯤ, ꯃꯥꯒꯤ ꯃꯇꯝ ꯃꯇꯝꯒꯤ ꯑꯣꯏꯕ ꯀ꯭ꯔꯣꯞ ꯔꯣꯇꯦꯁꯟ ꯂꯥꯛꯀꯗꯣꯏꯅꯤ, ꯑꯗꯨꯗꯤ ꯃꯥꯏꯕꯨꯛ ꯐꯗꯅ ꯄꯤꯔꯤꯕ ꯂꯧꯐꯝꯗꯨꯅ ꯏꯔꯤꯒꯦꯁꯟ ꯐꯖꯅ ꯃꯇꯤꯛ ꯆꯥꯅ ꯋꯦꯜ ꯗꯤꯕꯂꯞ ꯇꯧꯕ ꯑꯣꯏꯇꯥꯔꯒꯗꯤ ꯗꯕꯜ ꯀ꯭ꯔꯣꯞꯄꯤꯡ ꯇꯧꯗꯅ ꯐꯖꯅ ꯐꯧꯊꯣꯛ ꯂꯩꯗꯅ ꯁꯨꯡꯋꯥꯠ ꯋꯥꯠꯍꯜꯂꯣꯏ꯫ ꯀꯩꯗꯧꯕꯒꯤ ꯏꯅꯥꯛ ꯈꯨꯟꯕ 10ꯅ ꯂꯥꯏꯔꯕ ꯑꯃꯕꯨ ꯂꯥꯏꯔꯕꯒꯤ ꯄಂꯈꯩꯗꯒꯤ ꯀꯩꯗꯧꯕꯩ ꯅꯥꯟꯊꯣꯛꯍꯟꯕ ꯉꯝꯃꯣꯏꯗꯣꯏꯕꯅꯣ? ꯑꯣꯏꯊꯣꯛꯄ ꯌꯥꯕꯅꯤ, ꯄꯣꯁꯤꯕꯤꯂꯤꯇꯤ ꯔꯦꯠ ꯋꯥꯡꯅ ꯂꯩ꯫ ꯏꯅꯥꯛ ꯈꯨꯟꯕ 10ꯅ ꯂꯥꯏꯔꯕ ꯑꯃ ꯁꯧꯒꯠꯄ ꯉꯝꯗꯦ ꯍꯥꯏꯕꯗꯨꯗꯤ
nong hado moina mating piram baduni ja saduna lore haji agi kero lekai da lei akoi angkan jing haitare loyam chaba masa senthum pai ba hai ba jing jina tractor driver ama ni tham tractor driver do magi driver ohela jin thona khotana tambire hana yamna natai samdaba mi ni hai ba tractor driver do mana low uhanbire adi magi kabon to phau do tangkhai gra ma gra mo gi dugi rule ama semtoga adu leisure mani haiti hai ba gai driver ani do matik chare hana laiba do laiba pangkhedagi panam nan thokpa ngam kari gi haiba matamda ma lawdu uhanbire phau leira kani ko phau leire matik chana ma lawrak ama nataga ani bokti uhanbire lawdu yamani na adi magi engine khoi halle engine khoi bado atopa dasu khoi halle pasa tala le magi no daily wages ogera adadi mali pi sagera pire son dasu phau ju pibire aduma asagi mana tractor migi lam inkol ama law inkol khoi bagi pasa duju income do generate to halamnina monda khudong sa do phangamnina kadobi ma pasa pai do ina khumba do kadobagi oibang moi do no sini hajiti haiba yamani do atu mati nungare mati chare hana tu mati waramba senthungi program yam le mado haiti pui ko khay sini ina khumba haiba akogi uncle aduna laiba driver ni do semang amaga ina khumba tarana laiba ama khakting support toroga kadobagi ma laiba gi pangkhaidagi escape to ba kadobagi ngamudu ngamani sini aina ngasi aigi oina mot hongdok jeje punamakbu amkatu khurumjari